ꯕꯂꯥ, ꯍꯟꯗꯛ ꯑꯩꯅ ꯊꯦꯡꯅꯩ ꯍꯥꯏꯕ ꯆꯨꯖꯥꯛ ꯐꯥꯔꯝꯗꯣ ꯑꯣꯟꯊꯣꯛꯅ ꯐꯖꯈ꯭ꯔ ꯄꯣꯠꯅꯤ꯫ ꯑꯁ, ꯅꯪꯅꯦ ꯍꯣꯔꯦꯟ ꯎꯔꯒ ꯉꯛꯀꯅꯤ ꯍꯥꯏꯔꯤꯁꯤꯅꯤ꯫ ꯆꯨꯖꯥꯛꯅꯀꯣ ꯂꯝꯄꯥꯛ ꯑꯃꯅꯤ ꯊꯥꯔꯤꯕ꯫ ꯅꯠꯇꯦ, ꯑꯗꯨꯕꯨ ꯂꯥꯡꯒ ꯊꯥꯛꯑꯝꯃꯣꯏꯗ꯭ꯔꯣ? ꯄꯨꯛ ꯊꯟꯅ ꯆꯥꯕ꯭ꯔꯥ ꯍꯥꯏꯕꯕꯨ, ꯂꯥꯡꯗꯨꯗ ꯑꯃꯨꯛ ꯊꯨꯗꯨꯅ ꯐꯩꯔꯦꯡ ꯇꯨꯔꯦꯡ ꯇꯥꯅꯤꯀꯣ꯫ ꯍꯣꯏ, ꯊꯥꯛꯑꯣꯏ꯫ ꯀꯗꯥꯏꯗꯒꯤ ꯂꯥꯡꯅꯣ? ꯄꯜꯂꯛꯀꯅꯨ ꯑꯗꯨꯒꯨꯝꯕ ꯋꯥꯗꯣ꯫ ꯃꯤꯍꯨꯟꯁꯤ ꯃꯊꯪ ꯈꯔ ꯑꯣꯜꯂꯛꯑꯦꯕ꯫ ꯐꯔꯦ, ꯐꯔꯦ, ꯅꯣꯡꯁꯤꯁꯨꯅꯦ ꯈꯔ ꯄꯥꯊꯔꯛꯂꯦ꯫ ꯉꯥꯏꯍꯥꯛꯇꯪ ꯅꯣꯡꯁꯦ ꯆꯨꯕ ꯂꯦꯞꯈꯤꯕ ꯉꯥꯏꯕ ꯑꯣꯏꯅꯅꯦ, ꯑꯩ ꯄꯥꯈꯣꯡ ꯈꯔ ꯆꯜꯂꯛꯀꯦ꯫ ꯅꯪꯅ ꯈꯪꯕꯁꯤꯡꯗꯣ ꯐꯣꯡꯂꯛꯑꯣ꯫ ꯈꯪꯗ꯭ꯔꯦꯗꯅ ꯑꯩꯅ ꯐꯣꯡꯕꯤꯒꯦ꯫ ꯌꯥꯔꯦꯀꯣ? ꯍꯣꯏ, ꯍꯣꯏ, ꯆꯜꯂꯛꯑꯣꯅꯦ꯫ ꯑꯩꯅ ꯈꯪꯂꯗꯤ ꯐꯣꯡꯕꯤꯒꯦꯕ꯫ ꯎ ꯑꯃꯁꯨꯡ ꯋꯥ ꯀꯥꯕꯗ ꯈ꯭ꯋꯥꯏꯗꯒꯤ ꯍꯩꯁꯤꯡꯕ ꯀꯅꯥꯅꯣ? ꯑꯗꯨꯗꯤ ꯈꯪꯉꯤꯅ꯫ ꯑꯗꯨꯗꯤ ꯑꯩꯈꯣꯏꯒꯤ ꯃꯔꯨꯞ ꯈꯩꯔꯣꯏꯅꯦ, ꯈꯩꯔꯣꯏ꯫ ꯑꯣ, ꯆꯨꯝꯃꯦ, ꯆꯨꯝꯃꯦ꯫ ꯃꯊꯪꯒꯤ ꯄꯥꯈꯣꯡ ꯑꯃꯨꯛ ꯆꯜꯂꯒꯦꯀꯣ꯫ ꯃꯊꯛꯇ ꯃꯔꯥ ꯆꯠꯄ, ꯃꯈꯥꯔꯣꯝꯗ ꯃꯁꯥ ꯇꯥꯊꯔꯛꯄ, ꯀꯔꯤꯅꯣ ꯍꯥꯏꯌꯨ꯫ ꯑꯁ, ꯑꯗꯨꯗꯤ ꯈꯪꯗꯦꯕꯣ꯫ ꯑꯣ, ꯑꯗꯨ ꯈꯪꯗ꯭ꯔꯦꯕ? ꯑꯗꯨꯗꯤꯅꯦ, ꯃꯊꯛꯇ ꯃꯔꯥ ꯆꯠꯂꯒ ꯃꯈꯥꯔꯣꯝꯗ ꯃꯁꯥ ꯇꯥꯊꯔꯛꯄꯗꯤꯅꯦ, ꯀꯥꯡꯈꯜ ꯈꯟꯕ꯫ ꯌꯥꯔꯦꯀꯣ? ꯑꯗꯨꯅꯦ, ꯃꯤ ꯈꯔꯅꯗꯤ ꯇꯤꯟꯅꯤ ꯍꯥꯏꯕ, ꯃꯤ ꯈꯔꯅꯗꯤꯅꯦ, ꯎꯆꯦꯛꯅꯤ ꯍꯥꯏꯅꯁꯨ ꯍꯥꯏꯕ꯫ ꯀꯔꯝꯕ ꯖꯤꯕꯅꯣ ꯍꯥꯏꯔꯛꯑꯣ꯫ ꯑꯣ, ꯑꯗꯨꯗꯤ ꯑꯩꯈꯣꯏꯒꯤ ꯃꯔꯨꯞ ꯇꯥꯝꯅꯥꯅꯦ, ꯇꯥꯝꯅꯥ꯫ ꯆꯨꯝꯃꯦ, ꯆꯨꯝꯃꯦ꯫ ꯇꯥꯝꯅꯥꯕꯨꯅꯤꯀꯣ꯫ ꯃꯊꯪꯒꯤ ꯄꯥꯎꯈꯣꯡ ꯑꯁꯤꯅ, ꯃꯄꯨꯒꯤꯅꯅꯦ ꯎꯞꯅ ꯁꯥꯏ, ꯃꯅꯥꯏꯒꯤꯅ ꯂꯣꯡꯅ ꯁꯥꯏ꯫ ꯀꯔꯤꯅꯣ ꯍꯥꯏꯔꯛꯑꯣ꯫ ꯑꯗꯨꯗꯤ ꯈꯪꯗꯦꯕꯣ꯫ ꯅꯪ ꯈꯪꯗ꯭ꯔꯦꯀꯣ? ꯃꯗꯨꯗꯤꯅꯦ, ꯑꯩꯈꯣꯏꯒꯤ ꯇꯥꯇꯣꯟ ꯁꯦꯝꯕ꯭ꯔꯥꯡꯒꯤ ꯃꯀꯣꯟ, ꯈꯪꯉꯦꯗꯅ? ꯁꯦꯝꯕ꯭ꯔꯥꯡ ꯃꯀꯣꯟ, ꯑꯩꯈꯣꯏ ꯇꯥꯇꯣꯟꯗꯣ꯫ ꯈꯪꯉꯕ? ꯑꯔꯣꯏꯕꯒꯤꯅꯦ, ꯄꯥꯈꯣꯡ ꯑꯃꯨꯛ ꯆꯜꯂꯛꯑꯒꯦ꯫ ꯈꯪꯕ꯭ꯔꯥ ꯌꯦꯡꯉꯨ꯫ ꯃꯆꯦꯠ ꯑꯃ ꯂꯧꯊꯣꯛꯈ꯭ꯔꯕꯁꯨ ꯃꯄꯨꯝ ꯑꯣꯏꯗꯨꯅ ꯑꯗꯨꯝ ꯂꯩꯍꯧꯕ꯫ ꯀꯔꯤ ꯄꯣꯠꯅꯣ ꯍꯥꯏꯌꯨ꯫ ꯏꯁ, ꯑꯗꯨꯗꯤ ꯈꯪꯉꯤꯅ꯫ ꯑꯗꯨꯗꯤ ꯃꯩ ꯅꯠꯇ꯭ꯔꯒ ꯏꯁꯤꯡꯅꯦ꯫ ꯆꯨꯝꯃꯦ, ꯆꯨꯝꯃꯦ꯫ ꯑꯗꯣ ꯄꯥꯈꯣꯡ ꯆꯜꯂꯗꯨꯅ ꯂꯩꯔꯤꯉꯩꯗ ꯊꯦꯡꯈ꯭ꯔꯅꯤꯌꯦ꯫ ꯅꯪꯒꯤ ꯑꯅꯧꯕ ꯆꯨꯖꯥꯛ ꯐꯥꯔꯝ ꯑꯃ ꯊꯦꯡꯅꯩ ꯍꯥꯏꯕꯗꯣ꯫ ꯑꯗꯨ ꯆꯠꯂꯁꯤ, ꯆꯥꯔꯨꯔꯁꯤ, ꯄꯨꯛ ꯄꯦꯟꯅ ꯆꯥꯔꯨꯔꯁꯦꯕ꯫ ꯑꯣ, ꯐꯔꯦ, ꯐꯔꯦ, ꯆꯠꯂꯁꯤ, ꯆꯠꯂꯁꯤ꯫ ꯑꯗꯣ ꯇꯥꯃꯣ, ꯅꯪꯅ ꯃꯃꯥꯡꯗ ꯆꯟꯈꯤꯕ ꯄꯥꯎꯈꯣꯡ ꯑꯃ, ꯍꯥꯏꯕꯗꯤ ꯁꯥ ꯑꯃꯒꯤ ꯃꯃꯤꯡꯒꯤ ꯑꯔꯣꯏꯕ ꯂꯦꯇꯔ ꯃꯌꯦꯛ ꯑꯗꯣ ꯂꯧꯊꯣꯛꯂꯒ ꯏꯟꯗꯤꯌꯥꯒꯤ ꯁ꯭ꯇꯦꯠ ꯑꯃꯒꯤ ꯃꯃꯤꯡ ꯇꯥꯏ ꯍꯥꯏꯕꯗꯣ, ꯑꯗꯨꯒꯤ ꯄꯥꯎꯈꯣꯡꯗꯨ ꯐꯣꯡꯈꯤꯗ꯭ꯔꯤꯌꯦ꯫ ꯑꯗꯨ ꯀꯔꯤꯅꯣ? ꯄꯥꯎꯈꯣꯡꯗꯨ ꯐꯣꯡꯕꯤꯔꯝꯃꯣ꯫ ꯏꯍꯦ, ꯑꯩ ꯃꯃꯥꯡꯒꯤ ꯑꯗꯨꯒꯤ ꯄꯥꯎꯈꯣꯡꯗꯨ ꯐꯣꯡꯈꯤꯗ꯭ꯔꯤ ꯃꯥꯜꯂꯦꯀꯣ꯫ ꯐꯔꯦ, ꯐꯔꯦ꯫ ꯑꯗꯨꯒꯤ ꯄꯥꯎꯈꯣꯡꯗꯨꯒꯤ ꯑꯆꯨꯝꯕ ꯄꯥꯎꯈꯨꯝꯗꯤꯅꯦ, ꯁꯥ ꯑꯃꯒꯤ ꯃꯃꯤꯡꯗ ꯑꯔꯣꯏꯕꯒꯤ ꯂꯦꯇꯔꯗꯣ ꯂꯧꯊꯣꯛꯈ꯭ꯔꯒ ꯏꯟꯗꯤꯌꯥꯒꯤ ꯁ꯭ꯇꯦꯠ ꯑꯃ ꯇꯥꯏ ꯍꯥꯏꯕꯗꯨꯗꯤ ꯒꯣꯠ, ꯍꯥꯃꯦꯡ ꯍꯥꯏꯕꯗꯨꯅꯤ꯫ GOAT ꯍꯥꯏꯕꯗꯨꯗꯒꯤꯅꯦ, ꯑꯔꯣꯏꯕꯒꯤ ꯃꯌꯦꯛ ꯂꯦꯇꯔ Tꯗꯨ ꯂꯧꯊꯣꯛꯈ꯭ꯔꯒ ꯒꯋꯥ ꯑꯣꯏꯍꯧꯋꯦꯗꯅ꯫ ꯆꯨꯝꯃꯦ, ꯆꯨꯝꯃꯦ, ꯇꯥꯃꯣ, ꯆꯨꯝꯃꯦ꯫ ꯑꯗꯨꯗꯤ ꯐꯔꯦ, ꯑꯗꯨꯗꯤ ꯑꯩꯈꯣꯏ ꯑꯅꯧꯕ ꯆꯨꯖꯥꯛ ꯐꯥꯔꯝꯗꯨꯗ ꯆꯠꯂꯁꯤ꯫ ꯍꯣꯏ, ꯍꯣꯏ, ꯆꯠꯂꯁꯤ, ꯆꯠꯂꯁꯤ꯫